ꯂꯩꯕꯥꯛꯁꯤ ꯏꯔꯥꯡꯅꯦ ꯃꯁꯤ ꯅꯨꯄꯤꯁꯤ ꯃꯑꯣꯡꯅꯦ ꯑꯩ ꯃꯁꯤ ꯀꯔꯤꯅꯣ ꯃꯨꯟ ꯁꯣꯟꯗꯨ ꯂꯩꯗꯨꯕꯣ ꯉꯥꯏꯇ ꯉꯥꯏꯕꯁꯦ ꯁꯧꯗꯨ ꯂꯥꯡꯉꯤꯗꯨꯕꯨ ꯀꯌꯥꯝ ꯊꯦꯡꯂꯒꯦ ꯊꯦꯡꯉꯦ ꯅꯪꯒꯤꯗꯨ ꯌꯦꯡꯉꯨ ꯅꯪ ꯉꯥꯏꯕꯗ ꯈꯕꯔ 3 ꯄꯥ ꯂꯣꯏꯔꯝꯃꯦ ꯀꯔꯤ ꯈꯕꯔ ꯏꯪꯂꯤꯁ ꯈꯕꯔ ꯀꯗꯥꯏꯗ ꯏꯪꯂꯤꯁ ꯈꯕꯔꯅꯣ ꯏꯪꯂꯤꯁ ꯈꯕꯔꯗꯤ ꯄꯥꯕ ꯊꯣꯛꯇ꯭ꯔꯥ ꯎꯁꯣꯞꯀꯤ ꯃꯊꯦꯜꯕꯨ ꯑꯃꯈꯛ ꯆꯥꯕ꯭ꯔꯣ ꯅꯨꯄꯥꯁꯨ ꯃꯈꯜ ꯃꯈꯜ ꯀꯣꯏꯅꯤ ꯀꯃꯦꯟꯁꯤ ꯌꯦꯡꯁꯤꯀꯣ ꯎꯁꯣꯞ ꯌꯥꯝ ꯆꯥꯁꯤꯜꯂꯗꯤ ꯃꯕꯨꯛ ꯀꯪꯕꯅꯤ ꯆꯞ ꯃꯥꯟꯅꯩ ꯑꯃꯗꯨꯁꯨ ꯄꯨꯛ ꯌꯥꯝ ꯀꯪꯈꯠꯀꯅꯤ ꯗꯗꯥ ꯆꯥꯛ ꯆꯥꯔꯕꯣ ꯑꯩ ꯆꯥꯛ ꯆꯥꯔꯦ ꯆꯥꯛ ꯆꯥꯔꯕ꯭ꯔꯣ ꯍꯪꯉꯔꯣꯏꯗ꯭ꯔꯣ ꯑꯩ ꯆꯥꯛ ꯆꯥꯔꯒ ꯂꯩꯅꯦ ꯍꯪꯖꯔꯒꯦ ꯆꯥꯛ ꯆꯥꯔꯕꯣ ꯆꯦꯆꯦ ꯆꯥꯛ ꯆꯥꯔꯕꯣ ꯀꯩꯅꯣ ꯑꯩꯈꯣꯏ ꯏꯃꯨꯡꯅ ꯆꯥꯛꯇ ꯁꯨꯝ ꯇꯧ ꯂꯩꯁꯤꯕꯣ ꯀꯌꯥꯝ ꯀꯨꯏꯔꯒꯦ ꯑꯩꯈꯣꯏꯅ ꯆꯥꯛ ꯁꯨꯝ ꯆꯥꯔꯤꯁꯦ वायरक खोइसु परि nga चरा हमत ओइसु खर साइमन इसेन asta sum hipu yadro sai kasini sopi am lawe mi kijeiba tamdari kino khongthi mi asta bu kadai de tamna duino soida annam na si yi nang kadai to towe jingung da gari ge handa dana numi ka tahala dana ai kadana bu nimi tan ngambrane mi a matam lui ta sagi sibu atu chatlo ba chatloi masina roi ben ꯅꯨꯡꯇ ꯈꯜꯂꯨꯗ ꯑꯩꯗꯧꯅ ꯔꯣꯃꯥꯟꯇꯤꯛ ꯑꯣꯏꯕ ꯅꯨꯄꯥ ꯅꯪ ꯄꯪꯊꯦꯡ ꯊꯦꯡꯅꯔꯣꯏꯗ